ꯂꯥꯛꯑꯦ꯫ ꯁꯤꯁꯤꯅ ꯉꯁꯥꯏꯒꯤ ꯑꯩꯈꯣꯏꯒꯤ ꯇꯔꯞꯇꯒꯤ ꯒꯤꯐ ꯑꯣꯏꯅ꯫ ꯒꯤꯐ ꯑꯣꯏꯅ꯫ ꯇꯅꯤꯁ꯫ ꯍꯩꯖꯤꯡꯄꯣꯠ꯫ ꯅꯨꯄꯤ ꯑꯍꯨꯝ ꯆꯪꯗꯅ ꯏꯆꯥꯅꯨꯄꯥꯒꯤ ꯕ꯭ꯂꯦꯛ ꯍꯦꯌꯔ ꯃꯦꯠꯂꯤꯁꯦ꯫ ꯑꯗꯨꯅ ꯁꯤꯁꯤꯅꯤꯀꯣ, ꯁꯤꯁꯤꯅ ꯑꯍꯟꯒꯤ, ꯑꯩꯗꯤ ꯑꯍꯟ ꯃꯤꯟꯁ ꯑꯩ꯫ ꯁꯤꯅ ꯂꯥꯁ ꯐꯤꯅꯤꯁꯤꯡ ꯃꯨꯚ ꯍꯥꯏꯒꯗ꯭ꯔꯥꯀꯣ, ꯑꯗꯨꯅ ꯕꯣꯛꯁ ꯃꯌꯥꯝꯁꯦ ꯄꯦꯛ ꯇꯧꯁꯤꯜꯂꯤ꯫ ꯃꯊꯛꯇꯒꯤ ꯈꯟꯒꯦ ꯍꯥꯏꯔꯅꯦꯕꯀꯣ, ꯃꯊꯛꯇꯒꯤ꯫ Good afternoon, guys. Welcome back to my channel. ꯃꯌꯥꯝ ꯅꯨꯡꯉꯥꯏꯕꯤꯔꯦꯅ ꯈꯜꯂꯤ꯫ ꯑꯩꯒꯤ ꯆꯄꯜ ꯑꯃꯁꯨ ꯉꯔꯥꯡ ꯁꯨꯔ ꯊꯅꯝꯃꯦ, ꯂꯩꯔꯝꯗ꯭ꯔꯤ, ꯃꯈꯥꯗ ꯂꯩꯔꯝꯕꯖꯥꯠꯅꯤ꯫ ꯑꯗꯨꯅ ꯍꯌꯦꯡꯒꯤ ꯍꯩꯖꯤꯡꯄꯣꯠꯀꯤ ꯑꯆꯥꯄꯣꯠ ꯍꯥꯟꯕ ꯍꯧꯈ꯭ꯔꯦꯕꯀꯣ꯫ ꯑꯩ ꯆꯠꯂꯨꯗ꯭ꯔꯤ, ꯑꯩ ꯌꯧꯔꯛꯄ ꯉꯥꯏꯍꯥꯛ ꯑꯣꯏꯔꯦ꯫ ꯑꯗꯨꯅ ꯑꯩ ꯑꯝꯇ ꯆꯠꯂꯨꯒꯦꯅ ꯇꯧꯕꯅꯦ꯫ ꯑꯩꯒꯤ ꯆꯄꯜꯗꯣ ꯂꯩꯔꯝꯗ꯭ꯔꯦ, ꯃꯊꯛꯇ ꯑꯩꯅ ꯉꯁꯥꯏ ꯁꯨꯔꯒ ꯊꯅꯝꯕꯅꯦ꯫ ꯀꯅꯥꯅ ꯄꯨꯈ꯭ꯔꯕꯖꯥꯠꯅꯣ? ꯅꯪ ꯆꯠꯂꯨꯏꯔꯥ ꯑꯗ? ꯂꯣꯏꯔꯕꯣ? ꯑꯩꯒꯤ ꯆꯄꯜ ꯑꯩꯅ ꯁꯨꯔꯒ ꯑꯗꯨꯅ ꯑꯝꯇ ꯆꯠꯂꯨꯈꯤꯒꯦ ꯀꯣ꯫ ꯑꯁ, ꯃꯤ ꯌꯥꯝꯃꯤꯍꯦ꯫ ꯃꯊꯛꯇꯔꯣ ꯍꯥꯜꯂꯤꯕ? ꯑꯗꯨꯅ ꯍꯌꯦꯡꯒꯤ ꯍꯩꯖꯤꯡꯄꯣꯠꯅꯤꯅ ꯃꯌꯥꯝ ꯑꯆꯥꯄꯣꯠ ꯍꯥꯜꯂꯤ꯫ ꯐꯅꯌꯥꯝ ꯌꯣꯛꯁꯜꯂꯦꯅ ꯍꯥꯏ꯫ ꯑꯣ, ꯃꯌꯥꯝ ꯑꯃꯨꯛ ꯁꯨꯔꯔꯦꯅꯦ ꯉꯁꯤ ꯑꯃꯨꯛ꯫ ꯃꯩ ꯊꯥꯜꯂꯨꯔꯣ? ꯁꯤꯗ ꯑꯍꯜ ꯂꯃꯟ ꯑꯗꯨꯝ ꯒꯨꯍꯥꯇꯤꯗꯒꯤ, ꯍꯩ, ꯇꯥꯗꯦ ꯃꯤꯅ꯫ ꯒꯨꯍꯥꯇꯤꯗꯒꯤ ꯄꯣꯠ ꯍꯥꯟꯅꯕ ꯊꯑꯣꯏꯅ ꯅꯦꯛꯏ ꯅꯠꯇ꯭ꯔꯣ ꯅꯪꯁꯦ? ꯁꯤꯁꯤꯅ ꯑꯍꯟꯒꯤꯔꯣ, ꯁꯤꯁꯤꯅ? ꯁꯤꯅ ꯑꯍꯟꯒꯤꯔꯣ, ꯅꯠꯇꯦ? ꯑꯣꯀꯦ꯫ ꯑꯥꯏꯇꯦꯝ ꯃꯉꯥ ꯀꯩꯀꯩꯅꯣ ꯑꯝꯇ ꯍꯥꯏꯔꯨꯁꯦ꯫ ꯁꯠ ꯁꯠ ꯑꯃꯃꯝ ꯂꯧꯊꯣꯛꯑꯒ ꯍꯥꯞꯄꯤꯗꯣ꯫ ꯁꯤꯃ꯫ ꯄꯦꯄꯔ ꯕꯣꯠꯀꯤ ꯑꯃ ꯍꯥꯞꯄꯦ꯫ ꯑꯗꯩ ꯁꯤꯃ, ꯁꯤꯒꯤ ꯀꯞ ꯑꯃ꯫ ꯀꯞ ꯑꯃ꯫ ꯑꯗꯩ ꯄꯝꯀꯤꯟ ꯁꯤꯠ꯫ ꯄꯝꯀꯤꯟ ꯁꯤꯠ ꯑꯃ꯫ ꯑꯗꯒꯤꯗꯤ ꯁꯦ ꯕꯅꯥꯅꯥ ꯀꯦꯛ꯫ ꯕꯅꯥꯅꯥ ꯀꯦꯛ ꯑꯃ꯫ ꯂꯥꯜ ꯃꯣꯍꯣꯟ ꯑꯃ꯫ ꯂꯥꯜ ꯃꯣꯍꯣꯟ ꯑꯃ꯫ ꯑꯗꯨꯒ ꯅꯦꯞꯀꯤꯟ ꯑꯃꯒ꯫ ꯅꯦꯞꯀꯤꯟ ꯑꯃꯒ꯫ ꯇꯩꯊꯣꯛꯆꯅꯕ꯫ ꯑꯗꯨꯝ ꯁꯤꯁꯤꯅꯤꯀꯣ꯫ ꯁꯤꯁꯤꯅ ꯑꯍꯟꯒꯤ, ꯍꯥꯏꯗꯤ ꯑꯍꯟ ꯃꯤꯟꯁ ꯍꯌꯦꯡꯒꯤ ꯍꯩꯖꯤꯡꯄꯣꯠꯇ ꯃꯥꯝꯇꯣꯞ, ꯍꯥꯏꯗꯤ ꯃꯥꯝꯇꯣꯞ ꯃꯌꯥꯗ ꯇꯤꯟꯒꯗꯕ ꯃꯌꯥꯝꯒꯤꯀꯣ꯫ ꯑꯗꯣ ꯁꯤꯁꯤꯅ ꯅꯨꯄꯤ ꯃꯃꯥꯟꯅꯕꯤꯈꯩꯒꯤ꯫ ꯑꯍꯥꯟꯕꯗ ꯕꯅꯥꯅꯥ ꯀꯦꯛ ꯂꯩꯔꯦ, 175ꯇꯒꯤ, ꯑꯗꯒꯤ ꯕꯦꯛ ꯕꯥꯏ ꯈꯦꯔ, ꯑꯩꯒꯤ ꯐꯦꯚꯔꯦꯠ ꯕꯇꯔ ꯀꯨꯀꯤꯁ, ꯑꯗꯒꯤ ꯁꯤꯅ ꯚꯦꯔꯣꯅꯤꯀꯥꯒꯤ ꯕ꯭ꯂꯨꯕꯦꯔꯤ ꯃꯐꯤꯟ, ꯑꯗꯒꯤ ꯁꯤꯁꯨ ꯀꯩꯅꯣꯒꯤ ꯕꯦꯛ ꯕꯥꯏ ꯈꯦꯔꯒꯤ ꯁ꯭ꯋꯤꯠ ꯄꯐ, ꯑꯗꯒꯤ ꯑꯌꯥꯛꯄꯗ ꯁꯤꯒꯤ ꯁꯟꯐ꯭ꯂꯥꯋꯔ ꯁꯤꯗꯁꯦ, ꯑꯗꯒꯤ ꯁꯟꯐ꯭ꯂꯥꯋꯔ ꯁꯤꯗ ꯍꯥꯏꯕ? ꯄꯝꯀꯤꯟ ꯁꯤꯗ ꯅꯠꯇꯕ? ꯁꯣꯔꯤ꯫ ꯄꯝꯀꯤꯟ ꯁꯤꯗ ꯍꯥꯏꯕ꯫ ꯑꯗꯨꯒ ꯁꯤ ꯑꯊꯨꯝꯕ ꯑꯃꯒ ꯖꯨꯁ꯫ ꯖꯨꯁ ꯑꯃꯒ꯫ ꯑꯗꯨꯗꯤ ꯑꯍꯟꯒꯤꯗꯁꯨ ꯁꯤ ꯌꯥꯎꯋꯦ? ꯑꯍꯟꯒꯤ ꯂꯣꯏ ꯌꯥꯎꯔꯦ, ꯑꯦꯛꯁꯦꯞ ꯁꯤ ꯑꯅꯤꯁꯦ꯫ ꯑꯣꯀꯦ꯫ ꯑꯗꯨꯅꯦꯕꯀꯣ, ꯁꯤꯁꯤꯅ ꯃꯃꯥꯟꯅꯕꯤꯒꯤ꯫ ꯑꯗꯒꯤ ꯍꯌꯦꯡꯒꯤꯁꯨ, ꯍꯌꯦꯡꯒꯤ ꯅꯣꯏꯒꯤꯗ ꯂꯥꯛꯀꯗꯕ ꯃꯤ ꯃꯌꯥꯝꯗꯨ ꯁꯤ ꯑꯗꯨꯝ ꯄꯤꯗꯣꯏꯔꯣ? ꯑꯣꯀꯦ꯫ ꯌꯥꯔꯦ, ꯁꯤꯁꯦ ꯃꯤ ꯑꯥꯗ ꯄꯦꯛ ꯇꯧꯒꯗꯕ ꯄꯣꯠꯅꯦ꯫ ꯍꯥꯞꯆꯤꯟꯈꯣ ꯑꯝꯇ꯫ ꯀꯥꯔꯗ ꯍꯥꯞꯀꯗꯕ ꯋꯥꯠꯂꯤ꯫ ꯁꯤꯒ ꯍꯥꯞꯇꯣꯏꯕ꯫ ꯑꯣꯀꯦ꯫ ꯑꯗꯨꯒ ꯁꯤꯒꯤ ꯀꯥꯔꯗꯁꯤꯒ ꯍꯥꯞꯇꯣꯏꯕꯀꯣ꯫ "Thank you for celebrating with us, Jaya and Rahul, 25th October 2025." ꯁꯦ, ꯑꯩ ꯇꯥꯛꯂꯛꯑꯒꯦ ꯂꯥꯛꯑꯣ꯫ ꯑꯗꯨ ꯁꯤꯁꯤꯅ ꯃꯨꯒꯥ ꯁꯨꯠ ꯀꯣ꯫ ꯃꯨꯒꯥ ꯁꯨꯠ ꯂꯩꯔꯦ꯫ ꯃꯥꯅ ꯈꯟꯖꯩꯁꯦ ꯄꯤꯡꯛ ꯃꯆꯨꯁꯦ꯫ ꯑꯗꯒꯤ ꯁꯤꯅ ꯃꯥꯒꯤ ꯀꯨꯟꯗꯣ ꯂꯦꯡꯕꯗ ꯁꯦꯠꯅꯕ ꯁꯨꯠꯇꯣ꯫ ꯑꯣꯀꯦ꯫ ꯁꯤꯁꯦ ꯀꯨꯟꯗꯣꯒꯤ ꯗꯤꯖꯥꯏꯟꯁꯨ ꯑꯣꯏꯕꯅꯦ ꯐꯤꯁꯦ꯫ ꯑꯩꯈꯣꯏꯒꯤ ꯗꯤꯖꯥꯏꯟ ꯇꯧꯔꯤꯅꯦ, ꯃꯥꯅ ꯐꯤꯔꯦꯜ ꯀꯩꯅꯣꯗꯒꯤ ꯀꯁꯇꯃꯥꯏꯁ ꯇꯧꯍꯜꯂꯤꯅꯦꯕ꯫ ꯁꯤꯃ ꯂꯩꯔꯦꯀꯣ꯫ ꯑꯗꯒꯤ ꯁꯤꯁꯤꯅ ꯃꯥꯒꯤ ꯃꯦꯀꯞ ꯑꯥꯏꯇꯦꯝꯅꯦ꯫ ꯁꯤ ꯍꯥꯡꯕ ꯌꯥꯔꯣꯏ, ꯃꯥꯒꯤ ꯃꯦꯀꯞ ꯕꯣꯛꯁ ꯌꯥꯎꯔꯦ ꯑꯗꯨꯅ ꯁꯤꯗ꯫ ꯐꯤꯠ ꯇꯧꯁꯟꯈ꯭ꯔꯦ꯫ ꯐꯤꯠ ꯇꯧꯁꯟꯈ꯭ꯔꯦ꯫ ꯁꯤꯗꯅ ꯃꯥꯒꯤ ꯈꯣꯡꯎꯞꯀ ꯃꯥꯒꯤ ꯄꯔꯁ ꯍꯥꯏꯇꯥꯔꯦ, ꯕꯦꯒ, ꯐꯖꯕꯤ ꯕꯦꯒꯇꯣ꯫ ꯍꯥꯏꯗꯤ ꯀꯩꯅꯣ ꯅꯨꯃꯤꯠꯇ, ꯍꯩꯖꯤꯡꯄꯣꯠ ꯅꯨꯃꯤꯠꯇ꯫ ꯇꯣꯡꯅꯕꯗꯣ꯫ ꯑꯣ, ꯇꯣꯡꯅꯕ꯫ ꯑꯌꯨꯛꯇ ꯑꯃ, ꯍꯣꯔꯦꯟ ꯅꯨꯡꯗꯥꯡ ꯋꯥꯏꯔꯝ ꯏꯚꯤꯅꯤꯡꯒꯤ ꯁꯦꯠ ꯑꯣꯏꯖꯔꯅꯤ꯫ ꯁꯤꯁꯤꯅ ꯆꯥꯛꯀꯧꯕꯗ ꯁꯦꯠꯇꯣꯏꯕ ꯁꯦꯠꯇꯨꯅꯦꯕ꯫ ꯑꯣꯀꯦ꯫ ꯐꯤꯒꯦꯒ ꯔꯥꯅꯤꯒ꯫ ꯑꯗꯨꯒ ꯁꯤ ꯃꯔꯩ ꯌꯥꯎꯔꯦ ꯁꯤꯗ꯫ ꯃꯥꯒꯤ ꯃꯔꯩ ꯀꯩꯅꯣꯗꯣ, ꯃꯣꯏꯅ ꯄꯦꯀꯤꯡ ꯇꯧꯕꯗ ꯅꯥꯀꯟꯗ ꯀꯥꯇꯤ ꯍꯥꯞꯆꯤꯟꯖꯔꯦ꯫ ꯁꯤꯁꯤꯅ ꯉꯁꯥꯏꯒꯤ ꯑꯩꯈꯣꯏꯒꯤ ꯇꯔꯞꯇꯒꯤ ꯒꯤꯐ ꯑꯣꯏꯅ ꯒꯤꯐ ꯑꯣꯏꯅ꯫ ꯇꯅꯤꯁꯀꯤ ꯒꯣꯜ, ꯁꯅꯥꯒ ꯂꯤꯛꯀ ꯁꯦꯠ ꯑꯃ ꯂꯩꯔꯦꯀꯣ, ꯑꯗꯨꯒ ꯗꯥꯏꯃꯟꯒꯤ ꯈꯨꯠ ꯁꯦꯠ ꯑꯅꯤ ꯑꯃꯒ, ꯍꯥꯏꯗꯤ ꯔꯤꯡ꯫ ꯔꯤꯡꯁꯦ ꯑꯃꯁꯨ ꯑꯅꯤꯃꯛ ꯗꯥꯏꯃꯟ, ꯑꯗꯣ ꯃꯆꯥ ꯑꯃꯅ ꯗꯦꯂꯤ ꯋꯦꯌꯔꯒꯤ, ꯑꯃꯅ ꯃꯥꯒꯤ ꯑꯦꯡꯒꯦꯖꯃꯦꯟ ꯍꯥꯏꯒꯗ꯭ꯔꯥ? ꯑꯣꯀꯦ꯫ ꯑꯗꯨꯃꯥꯏꯅ ꯁꯦꯠ꯫ ꯁꯤꯁꯤꯅꯤ꯫ ꯑꯣꯀꯦ꯫ ꯑꯩꯈꯣꯏ ꯃꯇꯝꯗꯗꯤ ꯁꯤꯒ ꯀꯗꯥꯏꯗꯩꯅꯣ? ꯑꯗꯩ ꯁꯤ ꯕꯣꯛꯁꯀ ꯀꯗꯥꯏꯅꯣ ꯑꯩꯈꯣꯏꯗꯤ? ꯕꯣꯛꯁ ꯀꯗꯥꯏꯅꯣ ꯑꯩꯈꯣꯏꯗꯤ? ꯇꯥꯛ! ꯐꯤ ꯃꯌꯣꯝ ꯇꯧꯔ ꯁꯦ ꯅꯪꯒꯤ ꯁꯦꯠꯂꯨꯔꯣꯅ ꯄꯤꯁꯤꯜꯂꯝꯕꯅꯤꯗ ꯑꯩꯈꯣꯏꯗꯤ, ꯈꯪꯉꯕ? ꯍꯥꯎ꯫ ꯁꯃꯣꯁꯥꯗꯤ ꯆꯥꯅꯤꯡꯗ꯭ꯔꯦ, ꯑꯩ ꯆꯥꯕꯗꯤ ꯊꯛꯀꯦ꯫ ꯄꯨꯛ ꯄꯤꯛ ꯊꯟꯒꯠꯂꯦ꯫ ꯃꯌꯥꯏꯗ ꯂꯝꯕꯤ ꯆꯠꯐꯝ ꯑꯝꯇꯪ ꯂꯩꯔꯗꯤ ꯅꯨꯡꯉꯥꯏꯅꯤꯗ꯫ ꯁꯅꯥꯏ ꯁꯔꯨꯛ ꯌꯥꯝꯗ꯭ꯔꯦ ꯍꯥꯏꯕꯅꯦꯕ꯫ ꯄ꯭ꯌꯨꯔꯤꯇꯤꯗꯣ ꯈꯔ ꯍꯟꯊꯔꯦ꯫ ꯈꯔ ꯍꯣꯡꯉꯦ꯫ ꯑꯣ, ꯁꯤꯅ ꯑꯊꯟ ꯊꯝꯃꯔꯣ, ꯂꯣꯂꯥ? ꯅꯪ ꯈꯔ ꯐꯔꯕ? ꯑꯣ, ꯑꯗꯨꯅꯤꯗ꯫ ꯑꯩꯒꯤ ꯆꯥꯅꯤꯀꯣ, ꯑꯗꯨꯒꯤ ꯁ꯭ꯇꯦꯌꯔ ꯀꯦꯁꯇ ꯂꯩꯍꯧꯔꯤꯗꯣ꯫ ꯀꯩꯅꯣ ꯑꯃꯁꯤꯅ ꯃꯆꯨ ꯃꯅꯥꯛꯇ ꯑꯗꯨꯝ ꯀꯨꯜꯂꯒ ꯂꯩꯔꯤꯁꯤꯅ? ꯁꯤꯗ ꯑꯀꯤꯔꯥ ꯂꯩꯍꯧꯕꯅꯤ ꯁꯤꯗ꯫ ꯇꯜꯂꯦ꯫ ꯑꯗꯨꯝ ꯆꯥ ꯊꯛꯄ ꯀꯥꯟꯗ ꯑꯗꯨꯝ ꯑꯊꯨꯝꯕ ꯆꯥꯅꯤꯡꯉꯗꯤ ꯑꯗꯨꯝ ꯂꯧꯔ ꯆꯥ ꯌꯥꯅꯤ꯫ ꯑꯩꯈꯣꯏ ꯇꯣꯟꯗꯣꯟꯕ ꯂꯥꯛꯑꯦ꯫ ꯀꯅꯥꯅꯣ ꯂꯩꯁꯤꯗ? ꯃꯆꯨꯕꯤ ꯂꯩꯌꯦ, ꯃꯆꯨꯕꯤ, ꯃꯆꯨꯕꯤ ꯂꯩꯌꯦ꯫ ꯏꯅꯥꯎ ꯆꯪꯒꯦꯗꯤ ꯁꯣꯝ ꯆꯪꯉꯨꯔꯣ꯫ ꯑꯁꯣꯝꯗ, ꯑꯁꯣꯝꯗ꯫ ꯑꯁꯣꯝ ꯃꯇꯣꯟꯗ ꯆꯪ ꯌꯥꯕꯅꯦ, ꯁꯤꯗ ꯃꯔꯛꯇ꯫ ꯋꯥꯠꯇꯤ ꯋꯥꯠꯂꯤꯍꯦ ꯀꯥꯡꯅ꯫ ꯍꯥꯟꯒꯗꯕ꯫ ꯍꯥꯟꯒꯗꯕ ꯇꯪꯈꯥꯏ ꯑꯃ ꯋꯥꯠꯂꯤꯀꯣ꯫ ꯑꯗꯨꯕꯨ ꯇꯞ ꯇꯞꯅ ꯑꯗꯨꯝ ꯂꯣꯏꯖꯔꯛꯑꯖꯅꯤ꯫ ꯅꯪ ꯆꯥꯛꯀꯧꯕ ꯌꯥꯎꯗꯣꯏꯔꯥ? ꯆꯥꯛꯀꯧꯕ ꯌꯥꯎꯗꯣꯏꯔꯕ? ꯑꯉꯥꯡ ꯆꯥꯛꯀꯧꯕ? ꯑꯩꯅ ꯇꯥꯔꯤꯛ ꯀꯩꯅꯣꯗ ꯊꯣꯛꯂꯛꯈꯤꯗ꯭ꯔꯦ, 30ꯗ ꯑꯣꯏꯅ ꯊꯣꯛꯂꯛꯈꯤꯗ꯭ꯔꯦꯕ꯫ ꯆꯥꯛꯀꯧꯕ ꯇꯥꯔꯤꯛ 1ꯗ꯫ ꯊꯣꯏꯕꯤ, ꯅꯪ ꯆꯥꯛꯀꯧꯕ ꯌꯥꯎꯕꯒꯤ ꯇꯥꯔꯕ꯭ꯔꯥ? ꯗꯦꯠ 2ꯗ ꯆꯪꯉꯛꯀꯦꯅ ꯍꯥꯏꯔꯝꯗꯕ, ꯊꯣꯛꯂꯛꯀꯦꯅ ꯍꯥꯏꯔꯝꯃꯤꯕ꯫ ꯅꯈꯣꯡ ꯀꯩꯗꯧꯔꯒꯦ? ꯇꯣꯟꯗꯣꯟꯕ, ꯉꯁꯤ ꯅꯪ ꯎꯔꯦ꯫ ꯑꯩ ꯚꯤꯗꯤꯑꯣ ꯑꯦꯗꯤꯇꯤꯡ ꯇꯧꯒꯗꯕꯒ ꯌꯥꯝ ꯂꯩꯔꯤ꯫ ꯑꯩ ꯚꯤꯗꯤꯑꯣ ꯑꯦꯗꯤꯇꯤꯡ ꯇꯧꯔꯤꯌꯦ꯫ ꯑꯗꯨ ꯁꯤ ꯄꯦꯛ ꯇꯧꯕ ꯂꯣꯏꯁꯤꯜꯂꯛꯑꯦ꯫ ꯕꯣꯛꯁꯇ ꯍꯟꯖꯤꯜꯂꯤꯀꯣ ꯁꯤꯁꯦ꯫ ꯕꯥꯆꯧ ꯌꯥꯒꯦ, ꯕꯥꯆꯧ ꯑꯦꯗꯤꯇꯤꯡ ꯇꯧꯔꯤꯅꯦ꯫ ꯈꯣꯡ ꯁꯖꯤꯡ ꯍꯧꯔꯦꯕ꯫ ꯁꯥꯎꯔꯤꯌꯦ꯫ ꯄꯨꯈꯥꯏꯔꯒꯦ ꯍꯥꯏꯔꯕꯣ ꯅꯪ? ꯍꯩꯖꯤꯡꯄꯣꯠ ꯀꯣ꯫ ꯃꯌꯥꯝꯒꯤꯗꯤ ꯃꯈꯣꯡ ꯀꯝ ꯇꯧꯗꯦ ꯉꯁꯤ ꯁꯤꯁꯤ ꯀꯩꯅꯣ? ꯀꯣꯟꯁꯤꯟꯕꯒ ꯐꯝꯖꯤꯟꯕꯒ ꯇꯧ ꯂꯩꯔꯦ꯫ ꯇꯟꯖꯔꯦ꯫ ꯂꯦꯡꯕꯒ ꯇꯟꯖꯔꯦ꯫ ꯃꯁꯤꯡ ꯀꯌꯥ ꯁꯨꯔꯒꯦ? ꯊꯤꯔꯤꯌꯦ? ꯕꯣꯕꯣꯛ ꯇꯟꯖꯔꯦ꯫ ꯕꯣꯛꯁꯇ 490 ꯁꯝꯊꯤꯡ ꯍꯥꯏꯗꯤ ꯄꯦꯛ ꯇꯧꯔꯕ? ꯄꯦꯛ ꯇꯧꯔꯕ ꯄꯣꯠꯂꯕ? ꯑꯣꯀꯦ꯫ ꯁꯤ ꯑꯗꯨꯝ ꯄꯦꯛ ꯇꯧꯔꯕ ꯅꯠꯇ꯭ꯔꯣ ꯁꯤꯁꯦ? ꯑꯣ, ꯁꯤ ꯑꯗꯨꯝ ꯄꯦꯛ ꯇꯧꯔꯦ꯫ ꯑꯗꯨꯅ ꯁꯤꯗ ꯂꯣꯏꯔꯦ ꯄꯣꯠꯁꯦ꯫ ꯁꯤ ꯈꯔ ꯈꯔ ꯁꯣꯝꯂꯣꯝꯒꯤ ꯁꯥꯏꯠꯇꯤ, ꯁꯣꯝꯒꯤꯗꯤ ꯂꯣꯏꯁꯤꯜꯂꯛꯑꯦꯅꯦ꯫ ꯖꯤꯅꯤ, ꯒꯨꯗ꯫ ꯃꯗꯨ ꯈꯔ ꯄꯝꯃꯣ꯫ ꯑꯩ ꯚꯤꯗꯤꯑꯣ ꯑꯦꯗꯤꯇꯤꯡ ꯑꯃ ꯇꯧꯔꯨꯒꯦ꯫ ꯑꯗꯨꯅ ꯁꯤ ꯀꯩꯅꯥꯒꯤ ꯃꯃꯥꯟꯅꯕꯤꯈꯩꯒꯤ ꯄꯤꯅꯕꯒꯤ ꯄꯦꯀꯤꯡꯗꯤ ꯁꯤ ꯈꯛꯇ ꯉꯥꯏꯔꯦꯀꯣ꯫ ꯑꯗꯨ ꯂꯣꯏꯗꯤ ꯂꯣꯏꯁꯤꯜꯂꯛꯑꯅꯤ꯫ ꯑꯗꯨ ꯂꯣꯏꯁꯤꯜꯂꯅꯤ꯫ ꯁꯤꯗ ꯑꯍꯥꯡꯕ ꯃꯌꯥꯝ ꯑꯃ ꯂꯩꯔꯤꯗꯨꯅꯤꯀꯣ, ꯃꯣꯏ ꯑꯥꯗ ꯄꯦꯛ ꯇꯧꯔꯤ꯫ ꯑꯗꯨꯅ ꯁꯣꯝꯂꯣꯝꯒꯤ ꯁꯥꯏꯠꯀꯤꯗꯤ ꯄꯨꯡꯂꯣꯏ, ꯁꯣꯝꯒꯤꯗꯤ ꯄꯨꯡꯂꯣꯏ ꯂꯣꯏꯔꯦ꯫ ꯕꯥꯏ ꯕꯥꯏ꯫ ꯑꯗꯨꯅ ꯍꯧꯖꯤꯛ ꯅꯨꯄꯤꯔꯣꯝꯒꯤꯗꯤ ꯂꯣꯏꯅꯃꯛ ꯐꯤꯠ ꯊꯥꯛꯇ ꯂꯣꯏꯅꯃꯛ ꯂꯣꯏꯈ꯭ꯔꯦꯕꯀꯣ꯫ ꯅꯨꯄꯤꯔꯣꯝꯒꯤꯁꯨ ꯂꯣꯏꯈ꯭ꯔꯦ, ꯀꯩꯅꯥꯒꯤ ꯂꯣꯏꯈ꯭ꯔꯦ, ꯑꯍꯜ ꯂꯃꯟꯒꯤ ꯂꯣꯏꯅꯃꯛ ꯂꯣꯏꯔꯦ꯫ ꯇꯧꯕꯇꯕꯨ ꯉꯁꯥꯏꯒꯤ ꯌꯨꯝꯗ ꯃꯤ 80, 100 ꯃꯌꯥꯒꯤ ꯂꯥꯛꯀꯗꯕꯒꯤ ꯍꯌꯦꯡ ꯏꯚꯤꯅꯤꯡꯗ ꯁꯤꯗ ꯑꯃ, ꯍꯥꯏꯗꯤ ꯒꯦꯁ ꯃꯌꯥꯝ ꯂꯥꯛꯀꯗꯕꯗꯣ ꯍꯩꯖꯤꯡꯄꯣꯠꯇ, ꯑꯗꯨꯒꯤ ꯅꯨꯡꯗꯥꯡꯒꯤ, ꯑꯗꯨꯒꯤ ꯍꯥꯏꯗꯤ ꯑꯆꯥꯄꯣꯠ ꯈꯔ ꯋꯥꯠꯂꯤꯕꯀꯣ꯫ ꯋꯥꯠꯄ ꯍꯥꯏꯁꯦ ꯉꯁꯥꯏꯒꯤ ꯑꯁꯦꯡꯕ ꯁꯤꯡꯕꯗꯗꯤ ꯁꯨꯕ ꯍꯥꯏꯇꯥꯔꯦꯀꯣ꯫ ꯑꯗꯨ ꯃꯣꯏ ꯈꯔ ꯍꯥꯞꯇꯣꯛ ꯍꯥꯞꯆꯤꯟꯁꯦ ꯈꯤꯇꯪ ꯃꯤꯁ, ꯍꯥꯏꯗꯤ ꯆꯦꯟꯅꯕꯅꯤ ꯈꯪꯗꯦ, ꯑꯗꯨꯃꯥꯏꯅ ꯇꯧꯕꯗꯒꯤ ꯈꯔꯒꯤ ꯍꯦꯟꯅ ꯑꯃꯨꯛ ꯂꯧꯕ ꯑꯃꯨꯛ ꯆꯠꯈꯤꯕꯀꯣ꯫ ꯑꯗꯨ ꯇꯧꯔꯒ ꯍꯌꯦꯡꯁꯤꯗ ꯌꯨꯝꯗ ꯂꯥꯛꯀꯗꯕ ꯒꯦꯁ ꯃꯌꯥꯝꯗꯨꯒꯤ, ꯏꯚꯤꯅꯤꯡꯗ ꯂꯥꯛꯀꯗꯕ ꯃꯌꯥꯝꯗꯨꯒꯤ ꯃꯗꯨꯒꯤ ꯄꯣꯠ ꯈꯛꯇ ꯉꯥꯏꯔꯦ ꯁꯤꯟꯒꯗꯕꯀꯣ, ꯍꯥꯏꯗꯤ ꯄꯦꯛ ꯇꯧꯒꯗꯕ꯫ ꯃꯗꯨ ꯄꯦꯛ ꯇꯧꯔꯒꯗꯤ ꯄꯨꯡꯂꯣꯏ ꯂꯣꯏꯔꯅꯤꯀꯣ꯫ ꯑꯗꯨꯅ ꯈꯤꯇꯪ ꯉꯥꯏꯅꯔꯤꯁꯤꯅ, ꯁꯤꯗ ꯉꯥꯏꯔꯤꯁꯤꯅ ꯌꯨꯝꯈꯛꯀꯤ, ꯌꯨꯝꯗ ꯂꯥꯛꯀꯗꯕ ꯃꯤꯗꯣ ꯃꯗꯨ ꯈꯛꯀꯤ ꯇꯧꯅꯅꯕꯒꯤ ꯉꯥꯏꯔꯤꯅꯦꯕꯀꯣ꯫ ꯉꯥꯏꯅꯔꯀꯥꯟꯗ ꯑꯃꯨꯛ ꯔꯦꯞ ꯇꯧꯗꯣꯏꯕꯀꯣ, ꯁꯨꯃꯥꯏꯅ ꯔꯦꯞ ꯇꯧꯔꯤꯁꯦ꯫ ꯅꯨꯄꯤ ꯑꯍꯨꯝ ꯆꯪꯗꯅ ꯏꯆꯥꯅꯨꯄꯥꯒꯤ ꯕ꯭ꯂꯦꯛ ꯍꯦꯌꯔ ꯃꯦꯠꯂꯤꯁꯦ꯫ ꯍꯌꯦꯡ ꯃꯦꯠꯅꯕꯗꯣ ꯄꯨꯕꯤꯔꯛꯄꯤꯔꯛꯀꯦꯕ꯫ ꯅꯪ ꯇꯨꯡꯗ ꯑꯣꯏꯅ ꯌꯥꯎꯍꯟꯒꯦ, ꯇꯨꯡꯗꯒꯤ꯫ ꯑꯗꯨꯗꯨꯒ ꯀꯩꯅꯣ ꯇꯧꯒꯦ꯫ ꯀꯦꯅꯤꯡꯉꯤꯗꯤ ꯈꯪꯉꯦ, ꯑꯗꯨꯒ ꯑꯩ ꯌꯥꯎꯍꯜꯂꯛꯀꯅꯨ꯫ ꯃꯆꯦꯒ ꯃꯅꯦꯒꯅ ꯃꯦꯠꯈꯥꯏꯔꯤ ꯕ꯭ꯂꯦꯛ ꯍꯦꯌꯔꯁꯀ ꯏꯆꯥꯅꯨꯄꯥꯒꯤ꯫ ꯌꯥꯝ ꯊꯤꯅ ꯂꯤꯔꯦ ꯍꯥꯏꯕ, ꯇꯜꯂꯦ ꯌꯥꯝꯅ꯫ ꯑꯦ, ꯃꯅꯤ, ꯑꯗꯨ ꯂꯣꯏꯒꯗꯕ ꯂꯣꯏꯁꯤꯜꯂꯁꯤꯅꯦ꯫ ꯑꯔꯣꯏꯕ ꯑꯃ ꯇꯥꯜꯂꯁꯤꯅꯦ꯫ ꯈꯪꯉꯕ? ꯌꯥꯔꯦ, ꯅꯕꯥꯅꯤꯅ ꯑꯗꯨ ꯂꯣꯏꯁꯤꯜꯂꯛꯑꯣ꯫ ꯑꯗꯨꯏ ꯕꯣꯛꯁ 10ꯗꯣ꯫ 10 ꯈꯛꯇꯪ ꯌꯥꯎꯔꯕꯅꯦꯍꯦ, ꯌꯥꯝꯗꯕꯅꯤ꯫ ꯑꯗꯨꯅ ꯁꯤꯅ ꯂꯥꯁ ꯐꯤꯅꯤꯁꯤꯡ ꯃꯨꯚ ꯍꯥꯏꯒꯗ꯭ꯔꯥꯀꯣ꯫ ꯑꯗꯨꯅ ꯕꯣꯛꯁ ꯃꯌꯥꯝꯗꯣ ꯄꯦꯛ ꯇꯧꯁꯤꯜꯂꯤ꯫ ꯁꯤꯗ ꯃꯣꯏ ꯑꯉꯥꯡꯁꯤꯡꯅ ꯁꯤꯅ ꯀꯩꯅꯥꯒꯤ ꯄꯦꯀꯤꯡ ꯐꯤꯅꯤꯁꯤꯡ ꯇꯧꯔꯤꯕꯀꯣ꯫ ꯁꯤꯒꯨꯝꯕ ꯕꯣꯛꯁꯁꯤꯅ ꯉꯁꯥꯏ ꯍꯥꯏꯕꯗꯣ ꯁꯤꯅ ꯀꯩꯅꯥꯒꯤꯅꯦꯕꯀꯣ꯫ ꯅꯠꯇꯦ, ꯁꯤꯁꯤꯅ ꯍꯌꯦꯡꯒꯤ ꯊꯝꯍꯧꯅꯕꯒꯤ꯫ ꯑꯣꯀꯦ꯫ ꯑꯣ, ꯁꯤꯗꯤ ꯀꯩꯅꯥꯒꯤ ꯅꯠꯇ꯭ꯔꯦ, ꯁꯤꯗꯤ꯫ ꯁꯤꯅ ꯍꯌꯦꯡꯒꯤ ꯌꯨꯝꯒꯤ ꯃꯤ ꯂꯥꯛꯀꯗꯕ, ꯍꯌꯦꯡ ꯃꯌꯥꯝ ꯑꯃ ꯂꯥꯛꯀꯗꯕ ꯂꯩꯕꯗꯣ, ꯃꯗꯨꯒꯤ ꯅꯨꯡꯗꯥꯡꯋꯥꯏꯔꯝꯒꯤ ꯂꯥꯛꯄꯗ ꯄꯤꯈꯤꯅꯕꯀꯣ꯫ ꯁꯤꯁꯤꯅ꯫ ꯑꯗꯨꯒ ꯁꯤꯒꯤ ꯚꯥꯏꯂꯦꯠ ꯃꯆꯨꯒꯤꯁꯤꯅ ꯑꯩꯈꯣꯏꯒꯤ ꯀꯩꯅꯥꯁꯤꯡꯒꯤ꯫ ꯑꯗꯨꯒ ꯑꯁꯣꯝꯗꯅ ꯑꯍꯜ ꯂꯃꯟꯒꯤ, ꯑꯍꯜ ꯂꯃꯟ ꯃꯌꯥꯝꯒꯤ ꯍꯌꯦꯡ ꯊꯤꯜꯂꯨꯒꯗꯕ ꯃꯌꯥꯝꯗꯨꯒꯤꯀꯣ, ꯄꯤꯅꯅꯕꯒꯤꯗꯣ, ꯍꯥꯏꯗꯤ ꯌꯦꯟꯅꯅꯕꯗꯣ꯫ ꯁꯤꯗ ꯄꯦꯀꯤꯡ ꯇꯧꯔꯤ ꯃꯣꯏꯁꯤꯡ꯫ ꯑꯗꯨꯕꯨ ꯑꯩ ꯉꯁꯤꯗꯤ ꯕ꯭ꯂꯣꯛ ꯊꯥꯒꯠꯄ ꯉꯝꯗ꯭ꯔꯦ꯫ ꯏꯗꯤꯇꯤꯡꯗꯤ ꯂꯣꯏꯔꯦꯀꯣ, ꯑꯗꯣ ꯄꯥꯔꯠ ꯑꯅꯤ ꯊꯣꯛꯑꯦ꯫ ꯉꯔꯥꯡꯒꯤ ꯑꯩꯒꯤ ꯅꯤꯉꯣꯜ ꯆꯥꯛꯀꯧꯕꯒꯤ ꯕ꯭ꯂꯣꯛꯇꯣ ꯄꯥꯔꯠ ꯑꯅꯤ ꯊꯣꯛꯑꯦ, ꯄꯨꯡ 1 ꯍꯦꯟꯅ ꯁꯥꯡꯉꯦꯕꯀꯣ꯫ ꯑꯗꯨꯅ ꯄꯥꯔꯠ ꯑꯅꯤ ꯊꯣꯛꯑꯦ꯫ ꯑꯗꯨꯅ ꯄꯥꯔꯠ ꯑꯃ ꯏꯗꯤꯇꯤꯡ ꯇꯧꯕ ꯂꯣꯏꯔꯦ, ꯑꯗꯣ ꯑꯩ ꯉꯁꯤ ꯑꯞꯂꯣꯗ ꯇꯧꯕ ꯉꯝꯗ꯭ꯔꯦꯕꯀꯣ꯫ ꯑꯗꯨꯗꯨꯅ ꯍꯌꯦꯡ ꯑꯣꯏꯅ ꯌꯦꯡꯕꯤꯔꯣ꯫ ꯍꯌꯦꯡ ꯇꯥꯔꯤꯛ 25ꯗ꯫ ꯑꯗꯨꯅ ꯈꯤꯇꯪ ꯕ꯭ꯂꯣꯛꯁꯦ ꯈꯤꯇꯪ ꯗꯤꯂꯦ ꯑꯣꯏꯅ ꯆꯠꯂꯅꯤꯀꯣ ꯃꯌꯥꯝ꯫ ꯁꯨꯝ ꯃꯌꯥꯝ ꯋꯥꯔꯧꯕꯤꯕ ꯌꯥꯗꯦ꯫ ꯑꯗꯨꯅ ꯁꯤ ꯃꯌꯥꯝꯁꯦ ꯂꯣꯏꯕꯒ ꯃꯈꯥꯗꯁꯨ ꯀꯥꯟꯆꯤꯅ ꯌꯦꯟ ꯊꯣꯡꯉꯦ, ꯑꯗꯨ ꯃꯣꯏ ꯌꯦꯟ ꯆꯥꯔꯅꯤ꯫ ꯑꯗꯨꯅ ꯌꯦꯟꯗꯣ ꯂꯣꯏꯗꯤ ꯂꯣꯏꯈ꯭ꯔꯕꯅꯦ, ꯑꯝꯇꯪ ꯌꯦꯡꯉꯨꯁꯤ꯫ ꯌꯦꯁ, ꯑꯁꯤ ꯂꯩꯔꯦ꯫ ꯑꯗꯨꯅ ꯍꯣꯏ, ꯃꯣꯏꯁꯤꯗ ꯀꯩꯅꯣ, ꯍꯌꯦꯡꯒꯤ ꯄꯣꯠ ꯆꯩ ꯁꯤꯗꯒꯤ ꯌꯨꯝꯒꯤ ꯂꯥꯛꯀꯗꯕ ꯃꯤ ꯃꯌꯥꯝꯗꯣ, ꯑꯗꯨꯒꯤ ꯕꯣꯛꯁꯇ ꯍꯥꯟꯖꯜꯍꯧꯔꯤ, ꯑꯗꯨꯒ ꯆꯥꯛ ꯆꯥꯅꯕ ꯇꯧꯔꯤ꯫ ꯑꯗꯨꯅ ꯌꯦꯟ ꯊꯣꯡꯕ ꯂꯣꯏꯔꯦ, ꯑꯗꯨꯅ ꯌꯦꯟ ꯆꯥꯔꯒ ꯌꯨꯝꯗ ꯍꯟꯈ꯭ꯔꯅꯤ, ꯑꯗꯨꯒ ꯍꯌꯦꯡ ꯑꯃꯨꯛ ꯉꯟꯇꯥꯅ ꯂꯥꯛꯑꯅꯦꯕꯀꯣ꯫ ꯑꯣ, ꯆꯥꯛꯁꯤꯗ ꯇꯧ ꯂꯩꯔꯝꯃꯦꯅ꯫ ꯑꯩꯗꯤ ꯆꯥꯛ ꯃꯤ ꯑꯥꯗ ꯕꯣꯛꯁ ꯍꯥꯜꯍꯧꯔꯤ, ꯉꯥꯛꯇꯪ ꯂꯩꯈꯤꯁꯦꯅ ꯍꯥꯏꯔꯤꯅꯤ꯫ ꯑꯣ, ꯌꯥꯏꯌꯦ꯫ ꯃꯣꯏ ꯑꯗꯨ ꯅꯨꯄꯤ ꯃꯆꯥ ꯀꯩꯅꯣꯒ ꯕꯣꯛꯁ ꯀꯟꯅ ꯀꯩꯅꯣ ꯇꯧꯍꯧꯔꯤꯌꯦ꯫ ꯃꯣꯏ ꯅꯨꯄꯤꯒꯤꯁꯨ ꯑꯗꯨꯝ ꯕꯣꯛꯁ꯫ ꯑꯗꯒꯤ ꯍꯧꯖꯤꯛ ꯄꯨꯡ 8 ꯇꯥꯔꯦꯗꯅ, ꯃꯣꯏ ꯐꯤꯖꯪꯒꯤ ꯄꯥꯔꯇꯤ ꯂꯥꯛꯑꯦꯀꯣ꯫ ꯅꯨꯄꯤ ꯃꯌꯨꯝꯗ ꯍꯥꯟꯅ ꯈꯜꯂꯨꯕ ꯍꯥꯏꯇꯥꯔꯦ꯫ ꯅꯨꯄꯤ ꯃꯌꯨꯝꯗ ꯍꯥꯟꯅ ꯐꯤꯖꯪ ꯍꯥꯟꯅ ꯈꯜꯂꯨꯕ, ꯑꯗꯨ ꯍꯦꯛ ꯂꯣꯏꯕꯒ ꯁꯣꯝꯗ ꯑꯃꯨꯛ ꯂꯥꯛꯑꯦꯕꯀꯣ꯫ ꯑꯗꯨꯝ ꯌꯥꯎꯁꯅꯨ, ꯀꯥꯔꯣ꯫ ꯀꯥꯔꯣ, ꯀꯥꯔꯣ꯫ ꯌꯥꯅꯤ, ꯌꯥꯅꯤ, ꯀꯩꯝ ꯀꯥꯏꯗꯦ꯫ ꯁꯤ ꯐꯤꯖꯪꯒꯤ ꯄꯥꯔꯇꯤꯅꯤ꯫ ꯑꯗꯨꯅ ꯃꯊꯛꯇꯒꯤ ꯈꯟꯒꯦ ꯍꯥꯏꯔꯅꯦꯕꯀꯣ꯫ ꯃꯊꯛꯇꯒꯤ꯫ ꯁꯤꯅ ꯅꯣꯡꯖꯨ ꯄꯟꯊꯥ, ꯅꯣꯡ ꯆꯨꯗꯕ ꯃꯇꯝ ꯑꯣꯏꯔꯤꯁꯦ ꯌꯥꯝ ꯐꯔꯦꯀꯣ꯫ ꯁꯤꯁꯤꯃꯒꯤꯗꯤ ꯌꯥꯝ ꯐꯔꯦ, ꯅꯣꯡ ꯆꯨꯗꯕ ꯃꯇꯝꯁꯦ꯫ ꯀꯩꯒꯤꯅꯣꯗꯀꯣ, ꯁꯨꯃꯥꯏꯅ ꯐꯤꯔꯣꯜ ꯅꯥꯟꯅ ꯁꯦꯠꯂꯒ, ꯅꯨꯄꯤ ꯑꯣꯏꯔꯣ ꯅꯨꯄꯥ ꯑꯣꯏꯔꯣ, ꯆꯃꯣꯠ ꯆꯃꯣꯠ ꯅꯣꯡ ꯆꯕꯤꯠ ꯆꯕꯤꯠ ꯇꯥꯔꯒ ꯑꯩꯈꯣꯏꯒꯤ ꯆꯠꯄꯗꯣ ꯌꯥꯝꯅ ꯐꯖꯗꯦꯕꯀꯣ꯫ ꯁꯤꯗꯤ ꯐꯖꯅꯤꯡꯉꯥꯏ, ꯂꯦꯝꯖꯅꯤꯡꯉꯥꯏꯒꯤ ꯇꯥꯟꯖꯥ ꯑꯃ ꯑꯣꯏꯔꯤꯅꯤꯅꯀꯣ꯫ ꯑꯗꯣ ꯌꯨꯝꯒꯤꯁꯨ ꯌꯥꯝꯅ ꯌꯥꯝꯅ ꯃꯔꯨ ꯑꯣꯏꯕ ꯊꯧꯗꯣꯛ ꯑꯃ ꯑꯣꯏꯅꯁꯨ ꯃꯌꯥꯝ ꯂꯧꯅꯔꯤꯅꯤꯅꯀꯣ꯫ ꯑꯗꯨꯅ ꯌꯥꯝꯅ ꯂꯩꯍꯧꯔꯕꯅꯦ꯫ ꯑꯩ ꯆꯠꯈ꯭ꯔꯕꯅꯤꯅ ꯌꯦꯡꯗꯣꯔꯕꯅꯤꯅ꯫ ꯀꯩꯗꯧꯋꯦꯕ? ꯅꯣꯏ ꯀꯃꯥꯏꯅ ꯈꯪꯅꯩ? ꯅꯣꯏ ꯀꯅꯥ ꯍꯥꯟꯕ? ꯑꯩꯅ ꯑꯩꯈꯣꯏ ꯍꯥꯏꯕ ꯀ꯭ꯂꯣꯖ ꯑꯣꯏꯕ꯭ꯔꯥ? ꯑꯩ ꯆꯥꯗꯣꯏꯅꯦ, ꯆꯥꯗꯣꯏꯅꯦ꯫ ꯑꯗꯨꯗꯤ ꯒ꯭ꯂꯥꯁꯀ ꯃꯨꯟꯁꯨ ꯀꯩꯅꯣ ꯄꯦꯀꯤꯡ ꯇꯧꯍꯧꯔꯤ꯫ ꯑꯗꯨꯅꯦ ꯃꯣꯏ ꯑꯗꯨꯅ ꯆꯥꯛ ꯆꯥꯔꯒꯦ꯫ ꯆꯥꯛꯁꯤ ꯂꯩꯔꯦ꯫ ꯂꯥꯛꯑꯣ, ꯆꯥꯒꯗꯕ꯫ ꯅꯪꯒꯤ ꯆꯥꯛ ꯌꯥꯎꯗꯦ꯫ ꯑꯃ ꯍꯦꯛꯇ ꯈꯜꯂꯣ ꯌꯥꯔꯦ꯫ ꯑꯩ ꯁꯤꯗ ꯐꯝꯃꯒꯦ꯫ ꯅꯝꯃꯤꯌꯦ꯫ ꯑꯣ, ꯅꯪꯒꯤꯗꯣ ꯅꯍꯥꯟꯒꯤꯗꯣ? ꯀꯅꯥ ꯀꯅꯥ ꯃꯈꯣꯡ ꯍꯥꯞꯄꯅꯣ ꯈꯨꯠ ꯊꯥꯡꯒꯠꯂꯣ꯫ ꯗꯨꯂꯤꯒꯤ ꯃꯈꯣꯡ ꯊꯥꯡꯒꯠꯄ ꯑꯗꯨ ꯁꯤꯗꯤ ꯌꯥꯔꯦ꯫ ꯃꯈꯣꯡ? ꯃꯈꯣꯡ ꯈꯛꯇꯪ ꯍꯥꯞꯄꯣ꯫ ꯖꯦꯅꯤꯌꯥ, ꯇꯤꯜꯍꯧ ꯈꯤꯇꯪ ꯈꯥꯏꯔꯣ꯫ ꯇꯤꯜꯍꯧꯗꯣ ꯈꯤꯇꯪ ꯆꯥꯎꯔꯞ ꯆꯥꯎꯔꯞ ꯄꯤꯁ ꯃꯔꯤ ꯊꯣꯛꯑꯗꯣ ꯌꯥꯔꯦ꯫ ꯌꯥꯗꯦ꯫ ꯌꯥꯗꯦ꯫ ꯁꯦꯟꯇꯅꯤꯒꯤ ꯍꯥꯞꯄꯣ ꯍꯥꯏ ꯅꯠꯇ꯭ꯔꯣ? ꯖꯦꯃꯤꯟ, ꯅꯪꯒꯤꯗꯤ? ꯌꯥꯔꯦ꯫ ꯍꯥꯞꯄꯣ ꯍꯥꯏꯔꯕ? ꯗꯨꯂꯤ, ꯃꯩ ꯈꯤꯇꯪ꯫ ꯆꯥꯛꯁꯤ ꯌꯥꯝꯗꯤ ꯌꯥꯝꯃꯤꯍꯦ꯫ ꯗꯨꯂꯤ, ꯗꯨꯂꯤ, ꯃꯍꯤ ꯍꯥꯞꯄꯣ꯫ ꯆꯥꯛꯁꯤ ꯌꯥꯝꯃꯤꯍꯦ ꯑꯩꯒꯤꯁꯦ꯫ ꯅꯠꯇꯦ, ꯃꯣꯏꯁꯦ ꯍꯧꯖꯤꯛ ꯇꯧꯗꯣꯔꯣ? ꯑꯔꯥꯡ ꯍꯥꯏꯁꯦ ꯍꯧꯖꯤꯛ ꯇꯧꯗꯣꯔꯕ? ꯍꯧꯖꯤꯛ ꯇꯧꯗꯣꯏꯗꯩꯅꯦ ꯍꯌꯦꯡꯁꯦ꯫ ꯑꯣ꯫ ꯁ꯭ꯃꯥꯔꯠ ꯗꯤꯂꯛꯁ ꯑꯗꯒꯤ ꯕꯪꯇꯥ꯫ ꯍꯌꯦꯡꯗꯣ ꯅꯣꯏꯒꯤ ꯄꯦꯀꯦꯠ ꯐꯖꯕ ꯑꯃꯃꯝꯗꯤ ꯈꯥꯛꯄꯤꯔꯝꯒꯦ꯫ ꯈꯪꯗꯦ꯫ ꯃꯤꯒꯤ ꯁꯨꯡꯗꯕ ꯊꯥꯡ ꯇꯧꯕꯅ꯫ ꯑꯩꯈꯣꯏꯗꯤ ꯄꯤꯗ꯭ꯔꯦ꯫